ꯅꯨꯡꯁꯤꯕ ꯑꯃꯗꯤ ꯂꯥꯟꯅ ꯇꯨꯅꯅ ꯁꯦꯝꯒꯠꯂꯛꯈꯤꯕ ꯃꯤꯑꯣꯏꯕꯒꯤ ꯄꯨꯋꯥꯔꯤꯅꯤ꯫ ꯍꯥꯏꯅꯩ ꯅꯨꯡꯁꯤꯕ ꯑꯃꯗꯤ ꯂꯥꯟꯗ ꯆꯨꯝꯗꯕ ꯂꯩꯇꯦ꯫ ꯇꯥꯡꯕꯜꯒꯤ ꯂꯥꯟ, ꯅꯨꯡꯁꯤꯕꯒꯤ ꯂꯥꯟ꯫ ꯈꯨꯗꯣꯜ ꯇꯝꯖꯔꯤꯕ ꯑꯏꯕꯒꯤ ꯈꯣꯔꯖꯩꯗꯒꯤ ꯊꯧꯔꯝ ꯑꯁꯤꯒꯤ ꯇꯥꯡꯀꯛ ꯑꯁꯤꯅ ꯑꯗꯣꯝꯕꯨ ꯁꯣꯏꯗꯅ ꯍꯨꯝꯗꯨꯅ ꯄꯨꯒꯅꯤ꯫ ꯇꯔꯥꯅꯤꯄꯥꯜꯁꯨꯕ ꯆꯍꯤꯆꯥꯒꯤ ꯑꯀꯤꯕ ꯐꯪꯂꯕ ꯂꯥꯟꯐꯝꯁꯤꯡꯗ ꯅꯤꯡꯊꯧ ꯈꯨꯕꯝꯒꯤ ꯂꯧꯇꯨꯅꯕꯒꯤ ꯅꯨꯡꯁꯤ ꯅꯨꯡꯉꯣꯜꯒꯤ ꯂꯣꯏꯅꯥꯏꯗ꯭ꯔꯕ ꯏꯄꯣꯝꯂꯛꯇ ꯀꯪꯂꯩꯄꯥꯛꯀꯤ ꯃꯇꯤꯛ ꯂꯩꯔꯕ ꯅꯤꯡꯊꯧ ꯈꯨꯕꯝꯒꯤꯗꯃꯛ ꯑꯉꯛꯄ ꯑꯆꯧꯕ ꯑꯔꯣꯟꯕ ꯂꯥꯟꯐꯝ ꯀꯌꯥꯅꯤ ꯁꯣꯛꯅꯈꯤꯕ꯫ ꯅꯤꯡꯊꯧꯀꯣꯜꯒꯤ ꯂꯣꯏꯅꯥꯏꯗ꯭ꯔꯕ ꯋꯥꯔꯤ ꯀꯌꯥꯅꯤ ꯅꯨꯡꯁꯤꯕꯒꯤ, ꯀꯥꯏꯅꯕꯒꯤ, ꯑꯄꯥꯝꯕꯒꯤ, ꯂꯧꯅꯝꯕꯒꯤ꯫ ꯑꯀꯥꯎꯕꯒꯤ ꯂꯩꯔꯣꯜ ꯆꯟꯈ꯭ꯔꯕ ꯑꯃꯗꯤ ꯅꯤꯡꯁꯤꯡꯅꯈꯤꯗ꯭ꯔꯕ, ꯂꯣꯠꯁꯤꯟꯗꯨꯅ ꯊꯝꯈ꯭ꯔꯕ ꯋꯥꯔꯤ ꯀꯌꯥꯅꯤ ꯂꯣꯏꯅꯥꯏꯗ꯭ꯔꯕ꯫ ꯄꯨꯝꯅꯃꯛꯁꯤ ꯑꯃꯃꯝꯇ ꯆꯤꯡꯊꯣꯛꯇꯨꯅ ꯂꯤꯔꯤꯕ ꯅꯣꯚꯦꯜꯅꯤ ꯇꯥꯡꯕꯜ ꯂꯥꯟ꯫ ꯆꯥꯏꯅꯔꯤꯕ ꯊꯥꯡꯒꯤ ꯊꯥꯡꯈꯣꯜꯂꯛꯇ, ꯅꯤꯡꯊꯧ ꯁꯦꯝꯕꯒꯤ ꯂꯧꯇꯨꯅꯕ ꯄꯣꯔꯝꯂꯛꯇ ꯅꯨꯡꯁꯤꯕꯒꯤ ꯂꯣꯏꯅꯥꯏꯗ꯭ꯔꯕ ꯋꯥꯔꯤ ꯁꯤꯡꯕꯨꯜ ꯀꯌꯥꯁꯨ ꯐꯨꯒꯥꯏꯅ ꯂꯩꯁꯥ ꯇꯝꯕꯒꯤ ꯋꯥꯔꯤ ꯂꯤꯔꯤꯕ ꯇꯥꯡꯕꯜ ꯂꯥꯟꯒꯤ ꯂꯩꯃꯥꯏ ꯈꯨꯗꯤꯡ ꯆꯪꯗꯨꯅ ꯊꯤꯔꯨꯁꯤ ꯍꯧꯈ꯭ꯔꯕ ꯄꯨꯋꯥꯔꯤꯒꯤ ꯋꯥꯔꯤ ꯁꯤꯡꯕꯨꯜ꯫ ꯇꯥꯎꯔꯨꯁꯤ ꯅꯨꯡꯁꯤꯕꯒꯤ ꯂꯣꯏꯅꯥꯏꯗ꯭ꯔꯕ ꯏꯄꯥꯛꯇ, ꯂꯨꯞꯂꯨꯁꯤ ꯇꯔꯥꯅꯤꯄꯥꯜꯁꯨꯕ ꯆꯍꯤꯆꯥꯒꯤ ꯀꯪꯂꯩꯄꯥꯛꯀꯤ ꯆꯠꯅ ꯂꯣꯟꯆꯠꯀꯤ ꯂꯝꯃꯤꯠ ꯇꯨꯃꯤꯠꯀꯤ ꯂꯣꯏꯅꯥꯏꯗ꯭ꯔꯕ ꯋꯥꯔꯤ ꯁꯤꯡꯕꯨꯜꯂꯛꯇ꯫ ꯈꯨꯗꯣꯜ ꯇꯝꯖꯔꯤ ꯍꯧꯈ꯭ꯔꯕ ꯄꯨꯋꯥꯔꯤꯅ ꯑꯍꯤꯡꯕ ꯑꯣꯏꯅ ꯑꯗꯣꯝꯒꯤ ꯃꯥꯡꯗ ꯂꯦꯞꯇꯨꯅ ꯋꯥꯔꯤ ꯂꯤꯔꯤꯕ B.M. ꯃꯩꯁꯅꯥꯝꯕꯒꯤ ꯅꯣꯚꯦꯜ ꯇꯥꯡꯕꯜ ꯂꯥꯟ꯫ ꯂꯪꯊꯕꯥꯜ ꯀꯣꯅꯨꯡꯒꯤ ꯂꯥꯏꯗꯤꯡꯀꯣꯏ ꯁꯪꯒꯥꯏ ꯂꯩꯔꯤꯕ ꯄꯨꯡ ꯃꯇꯣꯟꯗ ꯃꯃꯥꯏ ꯅꯣꯡꯄꯣꯛ ꯑꯣꯜꯂꯗꯨꯅ ꯂꯦꯞꯂꯒ ꯃꯩꯔꯤ ꯌꯦꯡꯂꯤ꯫ ꯃꯅꯥꯛꯇ ꯃꯅꯥꯏ ꯅꯨꯕꯤ ꯑꯅꯤ, ꯂꯨꯋꯥꯡꯕꯤ ꯑꯃꯁꯨꯡ ꯉꯥꯟꯕꯤ ꯂꯦꯞꯂꯤ꯫ ꯂꯨꯋꯥꯡꯕꯤ, ꯉꯥꯟꯕꯤ! ꯂꯩꯃꯔꯦꯟꯕꯤꯅ ꯀꯧꯔꯛꯏ ꯑꯃꯁꯨꯡ ꯍꯥꯏꯔꯛꯏ, ꯍꯤꯖꯝꯒꯤ ꯃꯄꯥ ꯃꯆꯥꯗꯨꯕꯨ ꯌꯥꯎꯔꯤꯗ꯭ꯔꯥ? ꯁꯅꯥꯈ꯭ꯌꯥꯏꯕꯦꯝꯃ ꯅꯅꯥꯏ ꯌꯦꯡꯖꯔꯨꯒꯦ꯫ ꯂꯨꯋꯥꯡꯕꯤꯅ ꯈꯨꯝꯃꯤ, ꯑꯩꯅꯗꯤ ꯃꯌꯨꯝ ꯃꯩ ꯊꯥꯔꯨꯅꯨꯗꯤ ꯍꯥꯏꯈꯤꯕꯅꯤ꯫ ꯂꯩꯃꯔꯦꯟꯕꯤꯅ ꯁꯣꯟꯖꯩ, ꯁꯅꯥꯈ꯭ꯌꯥꯏꯕꯦꯝꯃ! ꯉꯥꯟꯕꯤꯅ ꯃꯕꯦꯝꯃꯕꯨ ꯅꯣꯂꯨꯛꯅ ꯀꯧꯔꯒ ꯍꯥꯏꯔꯛꯏ, ꯌꯥꯗꯕ ꯃꯇꯥꯡꯅ ꯊꯥꯕ ꯑꯣꯏꯔꯝꯗꯧ ꯃꯥꯜꯂꯤꯕꯣ꯫ ꯁꯅꯥꯈ꯭ꯌꯥꯏꯕꯦꯝꯃ, ꯅꯅꯥꯏ ꯂꯨꯋꯥꯡꯕꯤ ꯄꯥꯎ ꯂꯧꯖꯔꯨꯒꯦ ꯍꯥꯏꯕꯕꯨ꯫ ꯂꯨꯋꯥꯡꯕꯤꯅ ꯑꯃꯨꯛꯁꯨ ꯍꯪꯒꯠꯆꯩ, ꯍꯌꯦꯡꯗꯤ ꯍꯤꯖꯝ ꯏꯄꯨ ꯃꯥꯏꯕꯒꯤ ꯌꯨꯝ ꯑꯅꯧꯕ ꯑꯃ ꯁꯥꯕꯤꯕ ꯇꯥꯏ꯫ ꯂꯩꯃꯔꯦꯟꯕꯤꯅ ꯃꯈꯥ ꯁꯝꯊꯔꯛꯏ, ꯑꯗꯨꯒ ꯑꯩꯈꯣꯏ ꯑꯍꯨꯝ ꯍꯪꯕꯁꯨ ꯆꯠꯂꯨꯁꯤ, ꯑꯃꯨꯛ ꯍꯧꯗꯣꯛꯅꯕ ꯁꯦꯟ ꯊꯨꯝꯁꯨ ꯄꯤꯔꯝꯁꯤ꯫ ꯃꯍꯥꯛꯇꯤ ꯃꯔꯥꯜ ꯂꯩꯖꯕ ꯅꯠꯇꯦ, ꯇꯥꯡꯕꯜ ꯂꯨꯝꯕꯁꯤꯡ ꯑꯗꯨꯅ ꯊꯣꯛꯍꯟꯕꯅꯤ꯫ ꯇꯧꯕꯁꯨ ꯅꯤꯡꯊꯧ ꯁꯦꯝꯕ ꯌꯥꯎꯔꯕꯗꯤ ꯆꯩꯔꯥꯛ ꯈꯔꯗꯤ ꯐꯪꯐꯝ ꯊꯣꯛꯏ꯫ ꯍꯤꯡꯍꯧꯔꯦ, ꯍꯤꯡꯍꯧꯔꯦ! ꯏꯄꯨꯁꯨ ꯃꯆꯥꯅꯨꯄꯤꯁꯨ ꯍꯤꯡꯍꯧꯔꯦ! ꯀꯣꯅꯨꯡ ꯃꯃꯥꯡ ꯂꯝꯕꯤꯔꯣꯝꯗ ꯂꯥꯎꯅꯔꯛꯏ꯫ ꯈꯣꯜꯂꯥꯎ ꯑꯁꯤ ꯂꯩꯃꯔꯦꯟ ꯄꯣꯡꯂꯦꯟ ꯈꯣꯝꯕꯤꯒꯤ ꯅꯥꯞꯄꯗ ꯍꯨꯠꯇꯨꯅ ꯆꯪꯂꯛꯂꯤ꯫ ꯃꯍꯥꯛ ꯅꯦ ꯇꯥꯔꯦ, ꯅꯤꯡꯁꯥꯁꯣꯔ ꯑꯁꯥꯡꯕ ꯑꯃ ꯍꯣꯟꯗꯣꯛꯆꯩ꯫ ꯁꯅꯥꯈ꯭ꯌꯥꯏꯕꯦꯝꯃ! ꯉꯥꯟꯕꯤꯅ ꯅꯣꯂꯨꯛꯅ ꯀꯧꯔꯒ ꯍꯪꯒꯠꯆꯩ, ꯃꯤꯄꯥꯏꯅꯤꯡꯉꯥꯏ ꯑꯣꯏꯗ꯭ꯔꯦꯗ, ꯃꯄꯥ ꯃꯆꯥ ꯍꯤꯡꯍꯧꯔꯦ ꯍꯥꯏꯅꯔꯦ꯫ ꯂꯨꯋꯥꯡꯕꯤꯅ ꯂꯩꯄꯨꯡ ꯃꯇꯣꯟꯗꯒꯤ ꯂꯥꯞꯇꯛꯅ ꯌꯦꯡꯂꯨꯔꯒ ꯈꯪꯍꯥꯏ ꯍꯥꯏꯔꯛꯏ, ꯁꯅꯥꯈ꯭ꯌꯥꯏꯕꯦꯝꯃ, ꯈꯨꯃꯟ ꯂꯩꯃ, ꯆꯪꯂꯩ ꯂꯩꯃ ꯅꯅꯥꯏ ꯅꯨꯄꯤ ꯑꯅꯤꯁꯨ ꯀꯣꯅꯨꯡꯒꯤ ꯍꯣꯖꯪ ꯃꯅꯨꯡꯗ ꯆꯪꯂꯛꯂꯤ꯫ ꯐꯔꯦꯗ, ꯃꯕꯥꯅꯤ ꯁꯣꯏꯗ ꯉꯥꯝꯗꯅ ꯍꯜꯂꯛꯄ꯫ ꯂꯩꯃꯔꯦꯟꯕꯤꯅ ꯅꯨꯡꯉꯥꯏꯕ ꯐꯣꯡꯗꯣꯛꯄ ꯑꯣꯏꯅ ꯃꯈꯥ ꯁꯝꯊꯔꯛꯏ, ꯇꯥꯡꯕꯜ ꯂꯥꯜꯍꯧꯕ ꯅꯤꯡꯊꯦꯝ ꯑꯅꯤꯗꯨꯅ ꯀꯝꯗꯧꯈ꯭ꯔꯕ? ꯌꯥꯔꯤꯕ ꯃꯈꯩꯗꯤ ꯍꯥꯠꯀꯅꯨ ꯍꯥꯏꯈꯤꯕꯅꯤ꯫ ꯂꯥꯟꯃꯤ ꯑꯇꯩ ꯈꯔ ꯀꯣꯟꯅ ꯊꯥꯈꯤꯗꯨꯅ ꯀꯗꯥꯏꯗ ꯂꯩꯍꯧꯔꯕ? ꯁꯅꯥꯈ꯭ꯌꯥꯏꯕꯦꯝꯃ, ꯄꯥꯈꯠꯄꯤꯔꯨꯅꯨ꯫ ꯂꯨꯋꯥꯡꯕꯤꯅ ꯍꯥꯏꯔꯛꯏ, ꯑꯍꯤꯡꯒꯤ ꯑꯔꯣꯟꯕ ꯂꯥꯂꯣꯡꯗ ꯍꯩꯊꯣꯏꯔꯕ ꯂꯥꯟꯃꯤ ꯉꯥꯛꯇꯅꯤꯗ, ꯀꯔꯤꯃꯠꯇ ꯄꯥꯈꯠꯄꯤꯔꯨꯅꯨ꯫ ꯁꯅꯥꯈ꯭ꯌꯥꯏꯕꯦꯝꯃ, ꯂꯨꯡꯕ ꯂꯨꯝꯕ ꯀꯥꯈꯠꯂꯛꯂꯤ꯫ ꯉꯥꯟꯕꯤꯅ ꯑꯣꯛꯁꯤꯜꯂꯛꯏ, ꯅꯕꯥꯅꯤꯗꯒꯤ ꯄꯥꯎ ꯄꯨꯝꯅꯃꯛ ꯇꯥꯔꯅꯤꯗ, ꯄꯥꯈꯠꯅꯤꯡꯉꯥꯏ ꯑꯣꯏꯗ꯭ꯔꯦꯗ꯫
ꯍꯣꯏꯅꯦ ꯑꯗꯨꯕꯨꯗꯤ ꯆꯨꯝꯃꯤ ꯂꯩꯃꯔꯦꯝꯕꯤꯅ ꯑꯁꯤ ꯍꯥꯏꯔꯒ ꯃꯅꯥꯏ ꯅꯨꯄꯤ ꯁꯥꯕꯤ ꯑꯅꯤꯕꯨ ꯍꯥꯊꯨ ꯍꯥꯊꯨ ꯀꯧꯁꯤꯜꯂꯒ ꯍꯥꯏꯔꯛꯏ ꯈꯨꯃꯟ ꯂꯩꯃ ꯆꯦꯡꯂꯩ ꯂꯩꯃ ꯅꯕꯥꯅꯤꯕꯨ ꯊꯨꯔꯛꯎꯅꯦ ꯄꯥꯎꯗꯣ ꯇꯥꯅꯤꯡꯕꯅ ꯂꯥꯡꯇꯛꯅꯔꯦ ꯁꯅꯥꯈ꯭ꯌꯥꯏ ꯏꯕꯦꯝꯃ ꯀꯔꯤꯃꯠꯇ ꯄꯥꯈꯠꯄꯤꯔꯨꯅꯨ ꯆꯦꯡꯂꯩ ꯂꯨꯡꯕꯅ ꯑꯁꯤ ꯍꯥꯏꯔꯒ ꯄ꯭ꯔꯞ ꯄ꯭ꯔꯞ ꯆꯦꯟꯁꯤꯜꯂꯛꯏ ꯑꯗꯨꯒ ꯃꯉꯛ ꯀꯣꯟꯂꯞꯅ ꯃꯈꯥ ꯁꯝꯊꯔꯛꯏ ꯇꯉꯥꯏ ꯐꯗꯅ ꯏꯄꯨ ꯑꯉꯧꯇꯣꯟꯒꯤ ꯃꯌꯨꯝ ꯑꯁꯦ ꯃꯩ ꯊꯥꯗꯕ ꯌꯥꯗꯕꯗꯒꯤ ꯊꯥꯈꯤꯕꯅꯤ ꯂꯟꯆꯥꯛ ꯈꯥꯡꯕ ꯂꯥꯛꯄ ꯄꯥꯅꯤ ꯁꯅꯥꯒ ꯁ꯭ꯔꯤ ꯁꯅꯥꯒꯗꯤ ꯂꯩꯃꯔꯦꯝꯕꯤꯅ ꯌꯥꯝꯅ ꯈꯪꯅꯤꯡꯅ ꯍꯪꯂꯛꯏ ꯈꯨꯃꯟ ꯂꯨꯝꯕꯅ ꯃꯀꯣꯛ ꯅꯣꯜꯂꯞ ꯇꯧꯔꯗꯨꯅ ꯍꯥꯏꯔꯛꯏ ꯁꯅꯥꯈ꯭ꯌꯥꯏ ꯏꯕꯦꯝꯃ ꯍꯌꯦꯡꯈꯣꯏꯗꯤ ꯅꯨꯄꯤꯅꯕꯨ ꯑꯣꯏꯔꯣ ꯅꯨꯄꯤ ꯁꯥꯕꯤ ꯅꯨꯄꯥꯅꯕꯨ ꯑꯣꯏꯔꯣ ꯑꯍꯤꯡꯗ ꯂꯩꯕꯥꯔ ꯆꯠꯄ ꯃꯥꯏꯕ ꯀꯧꯕ ꯆꯠꯄ ꯅꯠꯇꯕ ꯄꯥꯝꯕꯩ ꯑꯃ ꯄꯨꯊꯣꯛꯄꯤꯔꯣ ꯉꯁꯤꯕꯨ ꯀꯔꯤ ꯀꯝꯗꯧꯈ꯭ꯔꯕꯒꯤꯅꯦ ꯂꯨꯝꯕ ꯂꯩꯃꯔꯦꯝꯕꯤꯅ ꯅꯣꯠꯁꯤꯜꯂꯛꯏ ꯋꯥꯀꯣꯏ ꯁꯨꯒꯅꯨ ꯇꯨꯝꯕꯠ ꯍꯦꯛꯇ ꯍꯥꯏꯌꯨ ꯂꯨꯡꯕꯅ ꯂꯨꯝꯕꯒꯤ ꯃꯆꯤꯟ ꯃꯨꯟꯕꯗꯧꯅ ꯃꯔꯛ ꯈꯪꯊꯠ ꯊꯠꯆꯤꯟꯗꯨꯅ ꯍꯥꯏꯔꯛꯏ ꯁꯅꯥꯈ꯭ꯌꯥꯏ ꯏꯕꯦꯝꯃ ꯂꯨꯝꯕꯅ ꯍꯥꯏꯔꯤꯁꯦ ꯑꯆꯨꯝꯕ ꯈꯔ ꯂꯩꯔꯦ ꯅꯅꯥꯏ ꯁꯝꯇꯛ ꯍꯥꯏꯖꯒꯦ ꯍꯥꯏꯌꯨ ꯍꯥꯏꯌꯨ ꯀꯔꯤ ꯀꯔꯝ ꯇꯧꯈ꯭ꯔꯦ ꯂꯩꯃꯔꯦꯝꯕꯤꯅ ꯃꯈꯥ ꯇꯥꯅ ꯅꯣꯠꯁꯤꯜꯂꯛꯏ ꯂꯥꯟꯃꯤ ꯑꯇꯩꯅ ꯀꯗꯥꯏꯗ ꯁꯅꯥꯈ꯭ꯌꯥꯏ ꯏꯕꯦꯝꯃ ꯆꯦꯡꯂꯩ ꯂꯨꯡꯕꯅ ꯃꯕꯦꯝꯃꯕꯨ ꯀꯧꯔꯒ ꯃꯈꯥ ꯁꯝꯊꯔꯛꯏ ꯅꯅꯥꯏ ꯌꯥꯛꯅ ꯅꯨꯄꯤ ꯃꯈꯣꯜ ꯑꯣꯟꯗꯨꯅ ꯏꯄꯨꯕꯨ ꯄꯥꯈꯠꯅ ꯀꯧꯖꯩ ꯑꯅꯥꯕ ꯑꯀꯟꯕ ꯌꯥꯎꯔꯦ ꯉꯥꯏꯍꯥꯛꯇꯪ ꯂꯦꯡꯂꯨꯁꯤ ꯍꯥꯏꯗꯨꯅ ꯍꯪꯒꯠꯆꯩ ꯃꯅꯨꯡꯗꯒꯤ ꯆꯦꯛꯃꯣꯛ ꯂꯥꯎꯔꯛꯇꯦ ꯍꯥꯟꯅꯗꯤ ꯃꯤꯑꯣꯏ ꯈꯔ ꯌꯥꯝꯅ ꯂꯩꯕꯗꯧꯅ ꯋꯥꯔꯤ ꯁꯥꯕ ꯇꯥꯔꯝꯃꯤ ꯏꯈꯣꯜ ꯇꯥꯕꯗꯒꯤ ꯆꯞ ꯂꯦꯞꯈꯤ ꯑꯗꯨꯕꯨ ꯍꯟꯅ ꯍꯟꯅ ꯀꯧꯖꯩ ꯄꯥꯈꯨꯝ ꯐꯪꯈꯤꯗꯦ ꯐꯅ ꯀꯨꯏꯔꯕ ꯃꯇꯨꯡꯗ ꯅꯨꯄꯥ ꯑꯃꯅ ꯏꯄꯨ ꯃꯥꯏꯕꯕꯨ ꯆꯠꯇꯅꯕ ꯋꯥꯐꯝ ꯈꯔ ꯍꯧꯗꯣꯛꯏ ꯉꯥꯡꯂꯛꯏ ꯏꯄꯨ ꯉꯁꯤꯗꯤ ꯑꯅꯥꯕ ꯌꯦꯡꯕꯒ ꯆꯠꯄ ꯌꯥꯔꯣꯏꯀꯣ ꯑꯇꯣꯞꯄ ꯅꯨꯄꯥ ꯑꯃꯅ ꯑꯃꯨꯛ ꯑꯣꯛꯁꯤꯜꯂꯛꯏ ꯀꯣꯅꯨꯡꯂꯣꯝꯗꯒꯤ ꯑꯍꯤꯡꯗ ꯃꯤꯍꯥꯠꯄ ꯆꯠꯄꯤ ꯅꯨꯄꯤ ꯊꯥꯖꯤꯜꯂꯛꯄ ꯃꯥꯜꯂꯤꯗ ꯏꯄꯨ ꯃꯥꯏꯕꯅ ꯈꯨꯝꯃꯤ ꯍꯣꯏꯅꯦꯍꯦ ꯃꯖꯥ ꯏꯕꯨꯡꯉꯣ ꯃꯩꯁꯅꯥꯝ ꯀꯨꯃꯨꯗꯤꯅꯤ ꯂꯩꯃꯔꯦꯟ ꯑꯄꯥꯏꯕꯤꯒꯤ ꯑꯍꯤꯡ ꯂꯥꯟꯃꯤ ꯅꯨꯄꯤ ꯈꯔ ꯊꯥꯗꯣꯛꯇꯨꯅ ꯄꯥꯎ ꯈꯣꯝꯕ ꯆꯠꯂꯤ ꯍꯥꯏꯅꯕꯗꯤ ꯇꯥꯔꯕꯅꯤ ꯑꯩꯒꯤ ꯌꯨꯝꯗ ꯂꯟꯆꯥꯛ ꯈꯥꯡꯉꯤ ꯍꯥꯏꯕꯁꯦ ꯀꯣꯅꯨꯡ ꯌꯧꯔꯣꯝꯗꯧ ꯃꯥꯜꯂꯤꯀꯣ ꯍꯧꯖꯤꯛ ꯀꯩꯗꯧꯁꯤꯒꯦ ꯑꯗꯨꯒ ꯁꯅꯥꯈ꯭ꯌꯥꯏ ꯏꯕꯦꯝꯃ ꯑꯍꯨꯝꯁꯨꯕ ꯅꯨꯄꯥ ꯑꯃꯅ ꯃꯄꯥꯟꯗ ꯂꯩꯔꯤꯕ ꯑꯩꯈꯣꯏ ꯇꯥꯅꯕ ꯍꯪꯂꯤ ꯏꯃꯥꯔ ꯏꯆꯦꯔ ꯀꯅꯥ ꯀꯅꯥ ꯂꯣꯏꯅꯕꯤꯔꯛꯄꯒꯦ ꯏꯊꯟꯇꯅꯦ ꯑꯀꯤ ꯑꯈꯪ ꯂꯩꯇꯅ ꯆꯦꯟꯖꯔꯛꯄꯅꯦ ꯅꯥꯍꯧꯔꯤꯕꯗꯨ ꯏꯄꯨꯔꯣꯏꯕꯅꯤ ꯏꯆꯥꯁꯨ ꯂꯩꯖꯗ꯭ꯔꯤ ꯌꯨꯝꯊꯪꯅꯕꯤ ꯏꯅꯝꯃ ꯑꯃꯗ ꯁꯤꯟꯅꯔꯝꯂꯒ ꯆꯦꯟꯖꯔꯛꯄꯅꯤ ꯅꯅꯥꯏꯅ ꯃꯇꯧꯗꯨꯝ ꯌꯦꯡꯒꯦ ꯈꯟꯗꯨꯅ ꯑꯃꯨꯛ ꯅꯣꯠꯁꯤꯜꯂꯤ ꯃꯖꯥ ꯏꯕꯨꯡꯉꯣ ꯀꯅꯥ ꯑꯅꯥ ꯑꯌꯦꯛ ꯌꯥꯎꯗꯨꯅ ꯂꯥꯏꯀꯟꯅꯕꯤꯔꯤꯕꯒꯦ ꯑꯗꯩꯗꯤ ꯁꯅꯥꯈ꯭ꯌꯥꯏ ꯏꯕꯦꯝꯃ ꯇꯨꯃꯤꯟ ꯇꯨꯃꯤꯟ ꯂꯩꯈ꯭ꯔꯦ ꯆꯦꯛꯃꯣꯛ ꯂꯥꯎꯔꯛꯈꯤꯗ꯭ꯔꯦ ꯃꯅꯨꯡ ꯑꯗꯨꯗ ꯃꯤ 6-8 ꯀꯨꯝꯕ ꯂꯩꯔꯝꯗꯧ ꯃꯥꯜꯂꯤ ꯃꯈꯣꯜ ꯑꯃꯠꯇ ꯃꯥꯟꯅꯗꯦ ꯑꯗꯨꯒ ꯅꯨꯄꯥ ꯑꯃꯅ ꯏꯐꯤꯡ ꯐꯤꯡꯅ ꯑꯃꯨꯛ ꯍꯥꯏꯔꯤ ꯑꯍꯤꯡꯗ ꯃꯊꯟꯇ ꯂꯥꯛꯏꯕ ꯅꯨꯄꯤ ꯑꯁꯦ ꯑꯩꯍꯥꯛ ꯅꯩꯈꯥꯏꯖꯔꯨꯒꯦ ꯅꯅꯥꯏ ꯆꯦꯡꯂꯩ ꯁ꯭ꯋꯥꯏ ꯂꯥꯎꯖꯩ ꯄꯪꯊꯗꯨꯅ ꯂꯩꯕ ꯌꯥꯕꯗꯤ ꯅꯠꯇꯦꯗꯣ ꯃꯇꯝ ꯑꯗꯨꯗ ꯁꯅꯥꯈ꯭ꯌꯥꯏ ꯏꯕꯦꯝꯃꯅ ꯊꯥꯕꯤꯔꯛꯄ ꯃꯤꯍꯥꯠꯂꯨꯞꯀꯤ ꯂꯥꯟꯃꯤꯁꯤꯡ ꯊꯨꯡꯂꯔꯦ ꯅꯅꯥꯏ ꯊꯧꯅꯥ ꯂꯥꯛꯂꯦ ꯅꯅꯥꯏ ꯂꯨꯡꯕꯅ ꯅꯨꯄꯤ ꯈꯣꯟꯖꯦꯜꯗ ꯈꯪꯂꯥꯎ ꯂꯥꯎꯏ ꯌꯨꯝ ꯑꯁꯤ ꯀꯣꯏꯁꯤꯜꯂꯨ ꯑꯗꯨꯒ ꯈꯨꯃꯟ ꯂꯩꯃ ꯃꯩꯅꯝ ꯑꯆꯧꯕ ꯑꯗꯨꯅ ꯌꯨꯝ ꯑꯁꯤ ꯃꯩ ꯊꯥꯗꯣꯛꯎ ꯈꯨꯃꯟ ꯂꯩꯃ ꯂꯨꯝꯕꯅ ꯃꯈꯥ ꯁꯝꯊꯔꯛꯏ ꯑꯗꯩꯗꯤ ꯁꯅꯥꯈ꯭ꯌꯥꯏ ꯏꯕꯦꯝꯃ ꯃꯤꯍꯥꯠꯂꯨꯞꯅ ꯌꯨꯝ ꯑꯗꯣ ꯀꯣꯏꯁꯤꯜꯂꯦ ꯁꯥꯏꯖꯤꯟ ꯃꯔꯤꯗ ꯃꯩ ꯆꯨꯗꯨꯅ ꯃꯩ ꯊꯥꯗꯣꯛꯂꯦ ꯃꯩꯆꯥꯛ ꯐꯅ ꯆꯥꯛꯈꯠꯂꯛꯏ ꯅꯅꯥꯏ ꯂꯨꯡꯕꯅ ꯅꯨꯄꯤ ꯃꯈꯣꯜꯗ ꯌꯨꯝ ꯃꯩ ꯆꯥꯛꯂꯦ haiduna koirau lauramlaga laptakna leijai yumgi thongjau kaukhairaga ipuna machanupigi makut samlaga chenthori adum chenkre manungdagi sing adudi thorakpa ngamkhidri phareda ngamnamak onkraba leimarembina haraurap tawna hangli ngakpigani sanakhai bema chenglei lungbana sakpam hanjilaga hairi yumtani chakiba lalauba singdudi yumgi karum tawraba phaglang namkhairaga mathwai hingnaba chenthorei makoi taretni khulai di pairakte konunggi mihadlup lanmina koitan tanaki makoi ahumdi mayanglenda tana lengkhrabani atei adusu tanakhri haujikti ngamnamak siramba yare lalhaulup ado amuk halakadaba mandreda sanakhai bema phare ni hektare leimarembina chaning tana sor hondoglaga hairi lumba nabani di tasing namak onthok na phajarba nupi oinabu ureda chalo potha zaruro matungda su nupi adum sakhi gadabani
Nupina lan thokanbasu ngami, nupina lan khambasu ngami. Mafam matamgi matungina tongan ba pambai sizinaduna tangbal ngakpa tabanini. Lumba, chalo. Nanai chachare. Hairamlaga lumba chatkri. Leimarin punglen kumbi maisnam kumudinina mathanta hangzahawi. Lan amagi mathang lan ama. Kaidongai loigani Ningthem singi Tangbal Lan. Lan macha, lan achauba. Ningthem singi Tangbal Lan. Loiba naide. Ningthem ama chenki. Ningthem ama thungle. Ningthem leibakta. Makoi ahumbu surabadi landaba hekta lai. Mathauna maringzel yamna lay. Ahingda hekta konung yoshilay. Karigumba maithibagi mami uraklabadi maning handuna hekta senki. Kadaida. Kasarda matam adugi kasar laybak maitai ningthau macha singi lan handokna phamni. Nathaipham lordpham amasu oirami. Taubadi kasarda danatana Tekhau, Silet, Tripura, Hozai, asina singba lamdam kayadasu Ningthem mijen kayagi saidangpham oirami. Saidangphamgi matam lenaba anawu mafam thinarami. Ningthem singi matung inkiba khongmi lanmi kayadi hathaifam singda khunda leitaduna leinakre. Maitai oijararoi, mitai oijarage haiduna tokhai khrabani. Adubu maitai Ningthem singdi miramda khunda leitaduna leiningkhide. Miraibakta sijaningde. Aduna sayolgi kaithel kabadauna Ningthem leibakta ngaihak leitana landaba lakhibani. Taubasu sahi anidang ngairiba Ningthem pisak Chandrakirtibu mamingdangi ningthau hapsillaga Narsingha Devendra mama tinadaba machin manau anina laingaktuna laihanba haiba ado karta Ningthem sagaigi Ningthem macha singna pamkhide. Sukpam hek pamkhide. Sahi kunmukti Ningthem pisak Chandrakirtina karisu mating thokna leingakpa oiba ngamkhiroi haiba si kasarda hathairiba mapal maton singna munna khangi. Angang nawa oiriba Ningthem pisakpu pet mekhaikibasu yai. Mamaida Narsingha sagaigi Ningthem singtagi oiba chauraba laikoi pungama semgalakpa yai. Masi kasarda khunkairiba Ningthem pisaki mapal maton singna yamna munna khangi. Ningthem sagai achauba amatang oiramba do karta Narsingha haiduna Narsingha dagi khaidokpa hauraklabani. Karta sagaigi ningol mausingi rasesori palama laikre haiduna Narsingha sagaigi ningol mausingi su Narsingha pala natraga zalkeli pala haiduna machintum khalakpa haukrabani. Isai pala ani ado hidanaba maung amadasu chathaba haukrabani. Narsingha kangluki isai pala ama chongthorakpa ado Ningthem pokpi maisnam kumudini di pamkide. Ani thokpi haurakpa ado Narsinghagi kalak khambal chawba uthokpani haiduna mahakna khanki. Adubu mahak macha chawba ngaiba taki. Asomdana kamdauri kasar sana haibadi maithiduna lan handokiba Ningthem sing adusu apunba khut ama oina punsinba yanadri. Ngamnamak ningthau oiningi. Kanglup amana Ningthem pisaki mapangkal kankhatnaba hotnaduna mateng pangba oina lainingi. Ningthem kanglup ama haibadi mapana ningthau oiramba singi chada naudana Ningthem pisaki tangbal mullaga kanglei mapu oiningi. Aduna chiphet kasar leibaktagi Ningthem singna hekta landarai. Taubasu Ningthem macha kharadi lan taudrabadi leifam khanglamdaba yai.
ꯇꯔꯪꯈꯣꯝꯕꯒꯤ ꯂꯥꯟꯗ ꯃꯥꯏꯊꯤꯗꯨꯅ ꯃꯩꯁꯅꯥꯝꯆꯥ ꯆꯟꯗ꯭ꯔꯄꯠꯅ ꯄꯨꯈꯤꯕ ꯂꯥꯟꯃꯤ 15 ꯀꯁꯥꯔ ꯌꯧꯈ꯭ꯔꯦ꯫ ꯅꯤꯡꯊꯦꯝ ꯀꯅꯥꯒꯤ ꯂꯥꯟꯁꯪꯗ ꯍꯥꯏꯖꯤꯟꯈ꯭ꯔꯕ ꯃꯌꯥꯝꯕ ꯃꯩꯁꯅꯥꯝꯆꯥ ꯄꯆꯥ ꯈꯨꯟꯊꯧꯕꯅ ꯂꯥꯟꯐꯥ ꯑꯣꯏꯍꯧꯔꯦ꯫ ꯑꯗꯨꯕꯨ ꯃꯃꯥ ꯁꯤꯖ ꯃꯩꯁꯅꯥ ꯀꯨꯃꯨꯗꯤꯅꯤꯅ ꯃꯥꯒꯤ ꯁꯥꯒꯩꯒꯤ ꯃꯕꯨꯡ ꯈꯨꯟꯊꯧꯕ ꯌꯥꯎꯕꯗꯒꯤꯕꯨ ꯑꯣꯏꯔꯣ ꯅꯠꯇ꯭ꯔꯒ ꯂꯥꯟꯐꯥ 100 ꯑꯗꯣ ꯃꯇꯨꯡꯗ ꯃꯥꯒꯤ ꯃꯤꯆꯪ ꯑꯣꯏꯅꯕꯕꯨ ꯑꯣꯏꯔꯣ ꯉꯝꯅꯃꯛ ꯊꯥꯗꯣꯛꯄꯤꯈꯤ꯫ ꯀꯅꯥꯁꯨ ꯆꯩꯔꯥꯛ ꯄꯤꯈꯤꯗꯦ꯫ ꯃꯥꯒꯤ ꯃꯔꯤ ꯃꯇꯥꯗ ꯁꯤꯟꯅꯈꯤ꯫ ꯆꯍꯤ 8 ꯈꯨꯟꯇꯥꯛꯄ ꯃꯇꯝꯗꯒꯤ ꯀꯥꯏꯅꯈ꯭ꯔꯕ ꯃꯆꯥ ꯃꯁꯨꯁꯤꯡ ꯑꯃꯨꯛ ꯍꯜꯂꯛꯄꯗ ꯇꯔꯥꯝꯅ ꯂꯧꯁꯤꯟꯅꯈ꯭ꯔꯦ꯫ ꯈ꯭ꯋꯥꯏꯅ ꯃꯩꯁꯅꯥ ꯀꯨꯃꯨꯗꯤꯅꯤꯕꯨ ꯊꯥꯒꯠꯅꯈꯤ꯫ ꯁꯦꯅꯥꯄꯇꯤ ꯑꯣꯏꯗꯨꯅ ꯂꯥꯟꯐꯥ 100 ꯐꯥꯔꯛꯈꯤꯕ ꯗꯦꯕꯦꯟꯗ꯭ꯔ ꯁꯤꯡꯍꯗꯤ ꯃꯇꯩ ꯃꯁꯤꯖꯒꯤ ꯊꯧꯑꯣꯡꯗ ꯀꯌꯥ ꯄꯦꯟꯖꯈꯤꯗꯦ꯫ ꯃꯊꯪꯒꯤ ꯑꯌꯨꯛꯇ ꯋꯥꯀꯠꯄ ꯂꯥꯛꯈꯤ꯫ ꯏꯇꯩ ꯃꯁꯤꯖ ꯅꯤꯡꯊꯦꯝ ꯄꯣꯛꯄꯤ꯫ ꯗꯦꯕꯦꯟꯗ꯭ꯔ ꯁꯤꯡꯍꯅ ꯅꯣꯂꯨꯛꯅ ꯊꯧꯒꯜꯂꯣꯟ ꯎꯠꯂꯗꯨꯅ ꯍꯪꯒꯠꯈꯤ꯫ ꯂꯥꯜꯂꯕꯁꯨ ꯅꯅꯥꯎꯕꯨ ꯉꯥꯛꯄꯤꯅꯤ, ꯋꯥꯐꯝ ꯑꯃꯇꯪ ꯍꯥꯏꯌꯨꯅꯦ꯫ ꯃꯤꯇꯦꯛ ꯃꯤꯔꯧ ꯃꯨꯟꯅ ꯈꯪꯂꯕꯤ ꯃꯩꯁꯅꯥꯝ ꯀꯨꯃꯨꯗꯤꯅꯤꯅ ꯁꯝꯊꯔꯗꯨꯅ ꯍꯥꯏꯔꯛꯏ꯫ ꯏꯅꯥꯎ ꯏꯕꯨꯡꯉꯣ ꯁꯦꯅꯥꯄꯇꯤꯒꯤ ꯃꯇꯦꯡꯅ ꯃꯥꯛꯂꯪꯒꯤ ꯂꯥꯟꯐꯝ ꯃꯥꯏ ꯄꯥꯛꯈꯤꯕꯅꯤ꯫ ꯊꯅꯨꯡꯂꯣꯟ ꯊꯝꯅꯒꯨꯝꯁꯤ, ꯍꯥꯏꯅꯤꯡꯕꯗꯣ ꯍꯦꯛꯇ ꯍꯥꯏꯗꯣꯛꯎ꯫ ꯉꯔꯥꯡ ꯀꯔꯤ ꯀꯔꯝꯕ ꯋꯥꯐꯝ ꯆꯤꯊꯍꯧꯔꯦ? ꯅꯤꯡꯊꯦꯝ ꯄꯣꯛꯄꯤ, ꯅꯤꯡꯊꯧ ꯁꯦꯝꯕ ꯌꯥꯎꯕꯁꯤꯗꯤ ꯀꯩꯁꯨꯝꯁꯪꯗ ꯅꯝꯁꯤꯜꯂꯒ ꯃꯅꯝ ꯇꯠꯄ ꯃꯈꯩ ꯆꯩ ꯊꯥꯕ ꯅꯠꯇ꯭ꯔꯒ ꯂꯝꯗꯝ ꯇꯥꯝꯅ ꯂꯣꯏ ꯊꯥꯈꯤꯕꯅ ꯐꯔꯣꯏꯗ꯭ꯔꯥ ꯈꯟꯖꯩꯗꯣ ꯅꯅꯥꯏ ꯁꯦꯅꯥꯄꯇꯤꯅ꯫ ꯗꯦꯕꯦꯟꯗ꯭ꯔ ꯁꯤꯡꯍꯅ ꯉꯥꯏꯍꯥꯛꯇꯪ ꯄꯜꯂꯒ ꯑꯃꯨꯛ ꯁꯝꯊꯔꯗꯨꯅ ꯍꯥꯏꯔꯛꯏ꯫ ꯏꯕꯥꯏꯕꯨꯡꯉꯣ ꯃꯩꯁꯅꯥꯝꯆꯥ ꯄꯆꯥ ꯈꯨꯟꯊꯧꯕ ꯌꯥꯎꯕꯒꯤ ꯆꯩꯔꯥꯛ ꯀꯣꯝꯊꯣꯛꯄꯤꯔꯤꯕ꯭ꯔꯥ? ꯉꯔꯥꯡꯗꯤ ꯍꯪꯒꯠꯆꯈꯤꯗ꯭ꯔꯦ꯫ ꯃꯩꯁꯅꯥ ꯀꯨꯃꯨꯗꯤꯅꯤ ꯈꯪꯁꯥꯎ ꯁꯥꯎꯅꯤꯡꯂꯛꯏ꯫ ꯃꯗꯨꯃꯛꯇꯤ ꯇꯧꯗꯅ ꯅꯣꯛꯐꯦꯠ ꯇꯧꯔꯒ ꯍꯥꯏꯔꯛꯏ꯫ ꯃꯅꯥꯎ ꯏꯕꯨꯡꯉꯣ ꯁꯦꯅꯥꯄꯇꯤꯅ ꯃꯗꯨꯃꯛ ꯍꯥꯏꯔꯛꯀꯅꯤ ꯍꯥꯏꯕ ꯈꯪꯉꯤ꯫ ꯃꯩꯁꯅꯥꯝꯆꯥ ꯑꯅꯤꯃꯛ ꯑꯩꯒꯤ ꯏꯄꯜ ꯏꯕꯨꯡꯉꯣ ꯃꯩꯁꯅꯥꯝ ꯃꯥꯟꯁꯩꯅ ꯄꯣꯛꯄ ꯏꯕꯨꯡꯉꯣ ꯉꯥꯛꯇꯅꯤ꯫ ꯇꯧꯕꯇꯕꯨ ꯃꯆꯜꯂꯩꯒꯤ ꯃꯤꯆꯪꯗ ꯆꯪꯗꯨꯅ ꯃꯃꯥꯛ ꯅꯨꯄꯥ ꯅꯤꯡꯊꯦꯝ ꯄꯤꯁꯛꯀꯤ ꯇꯥꯡꯕꯜ ꯉꯥꯛꯀꯤꯗꯤ ꯍꯥꯏꯗ꯭ꯔꯒ ꯁꯅꯥꯍꯜ ꯇꯔꯪꯈꯣꯝꯕꯒꯤ ꯃꯤꯆꯪꯗ ꯌꯥꯎꯗꯨꯅ ꯂꯥꯛꯂꯤꯕꯁꯦ ꯊꯣꯏꯅ ꯉꯛꯅꯤꯡꯉꯥꯏ ꯑꯣꯏꯗꯦ꯫ ꯅꯨꯄꯤ ꯃꯄꯥꯝꯒꯤ ꯂꯤꯆꯤꯡ ꯑꯁꯤꯗꯤ ꯑꯣꯟꯊꯣꯛꯅ ꯀꯟꯈ꯭ꯔꯕꯖꯥꯠꯅꯤ꯫ ꯃꯅꯥꯎ ꯏꯕꯨꯡꯉꯣꯁꯨ ꯊꯤꯌꯥꯝꯆꯅꯨ ꯇꯦꯝꯂꯦꯟ ꯈꯣꯝꯕꯤꯅꯕꯨ ꯍꯥꯏꯔꯕꯗꯤ ꯏꯍꯦ ꯃꯩꯁꯅꯥꯝꯆꯥ ꯑꯅꯤꯗꯣ ꯃꯕꯥꯏꯁꯤꯒꯤ ꯃꯤꯆꯪꯗ ꯆꯪꯈ꯭ꯔꯤꯁꯤꯅꯤ꯫ ꯃꯩꯁꯅꯥꯝꯆꯥ ꯄꯆꯥ ꯈꯨꯟꯊꯧꯕ ꯑꯃꯗꯤ ꯃꯩꯁꯅꯥꯝꯆꯥ ꯆꯟꯗ꯭ꯔꯄꯠ ꯃꯆꯤꯟ ꯃꯅꯥꯎꯅ ꯁꯅꯥꯍꯜ ꯇꯔꯪꯈꯣꯝꯕꯒꯤ ꯃꯆꯜ ꯅꯨꯄꯤ ꯇꯦꯝꯕꯤ ꯁꯅꯥ, ꯇꯣꯅꯨꯡ ꯁꯅꯥ ꯂꯧꯏ꯫ ꯊꯧꯈꯥꯏ ꯉꯝꯕꯒꯤ ꯃꯩꯁꯅꯥꯝꯆꯥ ꯑꯅꯤꯒ ꯄꯥꯊꯧ ꯍꯥꯏꯗꯨꯅ ꯂꯨꯅ ꯇꯤꯟꯅꯕꯗꯒꯤ ꯃꯆꯜ ꯅꯨꯄꯤ ꯑꯅꯤꯕꯨ ꯈꯣꯞꯆꯤꯟꯈꯤꯕꯅꯤ꯫ ꯑꯗꯨꯅ ꯃꯕꯥꯏ ꯏꯕꯨꯡꯉꯣꯁꯤꯡꯒꯤ ꯃꯤꯆꯪꯗ ꯍꯣꯠꯆꯤꯟꯈꯤꯕꯅꯤ꯫